ꯑꯗꯨꯒꯨꯝꯕ ꯑꯩꯈꯣꯏꯒꯤ ꯃꯥꯁꯤ ꯃꯣꯏꯁꯤ ꯃꯩꯈꯨ ꯃꯌꯥꯝꯗꯨꯒ ꯑꯩꯈꯣꯏ ꯒꯥꯔꯤꯅ ꯄꯨꯊꯣꯛꯏꯕ ꯃꯩꯈꯨꯁꯤꯡꯁꯤꯒ ꯃꯈꯣꯏꯁꯤ ꯐꯦꯃꯤꯂꯤ ꯒ꯭ꯔꯨꯞ ꯑꯃꯠꯇꯅꯤ ꯑꯁꯤꯗ ꯏꯀꯨꯏ ꯀꯨꯏꯗꯅ ꯑꯗꯨꯒꯨꯝꯕ ꯁꯥꯏꯟꯁ ꯀꯣꯡꯒ꯭ꯔꯦꯁ ꯑꯃ ꯇꯧꯈꯤꯕꯗ ꯑꯈꯪ ꯑꯍꯩꯁꯤꯡꯅ ꯑꯗꯩ ꯑꯃꯁꯨꯡ ꯀꯦꯔꯣꯁꯤꯟꯒꯨꯝꯕ ꯄꯨꯊꯣꯛꯀꯅꯤ ꯍꯥꯏꯕꯒꯤ ꯃꯈꯣꯏ ꯍꯧꯖꯤꯛ ꯌꯥꯝ ꯀꯟꯅ ꯑꯗꯨꯅ ꯍꯧꯖꯤꯛ ꯑꯩꯈꯣꯏ ꯇꯦꯝꯖꯤꯟꯖꯔꯛꯄꯁꯤꯗ ꯑꯩꯈꯣꯏ ꯌꯨꯝ ꯁꯥꯏꯟꯁꯅ ꯆꯥꯎꯈꯠꯂꯒ ꯑꯩꯈꯣই ꯊꯥꯏꯅ ꯁꯤꯒꯨꯝꯕ ꯅꯥꯀꯟꯗ ꯂꯩꯔꯤꯕ ꯀꯔꯤ ꯑꯩꯈꯣꯏꯒꯤ ꯅꯛꯅꯕ ꯇꯨꯔꯦꯜꯒꯨꯝꯕ ꯀꯔꯤꯒꯨꯝꯕꯁꯤꯗ ꯀꯔꯤꯗ ꯑꯩꯈꯣꯏꯒꯤ ꯁꯤꯒꯨꯝꯕ ꯄ꯭ꯂꯥꯁꯇꯤꯛꯅꯆꯤꯡꯕ ꯀꯔꯤ ꯇꯧꯕꯁꯤꯡꯁꯦ ꯉꯁꯤ ꯃꯔꯨꯑꯣꯏꯅ ꯊꯥꯕꯤꯒꯗꯧꯔꯤꯕ ꯏꯃꯥ ꯏꯕꯦꯜꯁꯤꯡꯗ ꯑꯃꯨꯛꯀ ꯍꯟꯅ ꯀꯔꯥꯔꯣꯝꯅꯒ ꯍꯥꯏꯖꯔꯤ ꯁꯤꯒꯨꯝꯕ ꯇꯨꯔꯦꯜ ꯑꯩꯈꯣꯏꯅꯗꯤ ꯏꯁꯣꯔ ꯑꯣꯏꯅ ꯂꯥꯟꯅꯔꯕ ꯇꯨꯔꯦꯜ ꯍꯥꯏꯁꯦ ꯑꯩꯈꯣꯏ ꯏꯁꯣꯔ ꯑꯣꯏꯅ ꯈꯟꯅꯖꯔꯤꯕꯅꯦꯕ ꯀꯅꯥꯒꯨꯝꯕ ꯑꯍꯜ ꯇꯨꯔꯦꯜꯗ ꯀꯨꯝꯕꯒ ꯒꯪꯒꯥꯗ ꯖꯃꯨꯅꯥꯗ ꯆꯠꯂꯒ ꯂꯥꯏꯐꯝ ꯆꯠꯄꯁꯨ ꯌꯥꯎꯏ ꯑꯗꯨꯒ ꯑꯩꯈꯣꯏꯒꯤ ꯅꯥꯀꯟꯗ ꯆꯦꯜꯂꯤꯕ ꯇꯨꯔꯦꯜꯁꯤꯗꯁꯨ ꯁꯤꯒꯨꯝꯕꯁꯤꯗ ꯂꯥꯏ ꯑꯣꯏꯅ ꯈꯨꯔꯨꯝꯅꯔꯤꯕꯅꯤ ꯁꯤꯒꯨꯝꯕ ꯃꯐꯝꯁꯤꯗ ꯑꯩꯈꯣꯏꯅ ꯑꯃꯨꯛ ꯌꯨꯝꯗ ꯁꯤꯖꯤꯟꯅꯔꯨꯕꯁꯦ ꯇꯨꯔꯦꯜ ꯏꯁꯤꯡꯅ ꯄꯨꯊꯖꯒ꯭ꯔꯅꯤ ꯍꯥꯏꯅ ꯍꯦꯛꯇ ꯁꯠ ꯂꯪꯊꯣꯛꯄ ꯉꯁꯤꯒꯤꯁꯤꯡꯗꯗꯤ ꯉꯁꯤ ꯇꯔꯥꯅꯤ ꯄꯥꯟꯕ ꯗꯤꯕꯦꯂꯞꯃꯦꯟ ꯑꯣꯔꯒꯅꯥꯏꯖꯦꯁꯟ ꯃꯅꯤꯄꯨꯔꯒꯤ ꯑꯩꯈꯣꯏꯒꯤ ꯎ ꯊꯥꯕꯗ ꯃꯥꯡꯖꯤꯜ ꯊꯥꯕꯤꯔꯤꯕ ꯑꯗꯨꯒꯨꯝꯕ ꯑꯣꯔꯒꯅꯥꯏꯖꯦꯁꯟꯒꯤ ꯏꯃꯥ ꯏꯕꯦꯜꯁꯤꯡꯅ ꯁꯤꯒꯨꯝꯕ ꯐꯩ ꯍꯥꯏꯔꯤꯕ ꯄ꯭ꯂꯥꯁꯇꯤꯛꯁꯦ ꯃꯐꯝ ꯆꯥꯅ ꯊꯝꯃꯒ ꯑꯩꯈꯣꯏ ꯑꯃꯣꯟꯅ ꯁꯤꯖꯤꯟꯅꯕ ꯌꯥꯕꯗ ꯁꯤꯖꯤꯟꯅꯔꯕ ꯅꯠꯇ꯭ꯔꯒꯅ ꯑꯩꯈꯣꯏꯒꯤ ꯑꯗꯨꯒꯨꯝꯕ ꯍꯧꯖꯤꯛꯀꯤ ꯃꯅꯤꯄꯨꯔꯒꯤ ꯄꯣꯂꯨꯁꯟ ꯕꯣꯔꯗꯅ ꯂꯩꯅꯕꯒꯤ ꯄ꯭ꯂꯥꯟ ꯑꯃ ꯇꯧꯔꯦ ꯍꯥꯏꯅ ꯍꯥꯏꯔꯤꯕꯁꯤꯗ ꯋꯥꯡꯉꯨꯒꯤ ꯑꯣꯏꯅ ꯀꯔꯤꯒꯨꯝꯕ ꯃꯐꯝ ꯆꯥꯕꯁꯤꯗꯁꯨ ꯍꯌꯦꯡ ꯄꯩꯔꯒ ꯊꯝꯃꯦ ꯂꯩꯕ ꯂꯥꯛꯑꯣ ꯍꯥꯏꯅ ꯅꯣꯡꯃ ꯃꯐꯝ ꯆꯥꯅ ꯊꯝꯕ ꯇꯥꯔꯒꯗꯤ ꯈꯕꯔꯗ ꯀꯔꯤꯗ ꯌꯥꯎꯍꯟꯁꯤ ꯑꯩꯈꯣꯏꯅ ꯏꯁꯣꯔ ꯑꯣꯏꯅ ꯂꯥꯟꯅꯔꯤꯕ ꯇꯨꯔꯦꯜꯒꯨꯝꯕꯁꯤꯗꯗꯤ ꯂꯪꯊꯕꯤꯔꯅꯨ ꯍꯥꯏꯕꯁꯤꯃꯇꯃꯛ ꯑꯩꯈꯣꯏ ꯎ ꯆꯥꯔ ꯊꯥꯕꯁꯤꯗ ꯑꯩꯈꯣꯏ ꯎ ꯆꯥꯔ ꯊꯥꯕ ꯈꯛꯇ ꯅꯠꯇꯦ ꯍꯥꯏꯖꯕꯁꯤꯅ ꯁ꯭ꯋꯥꯁ ꯚꯥꯔꯠ ꯁꯝꯃꯔ ꯏꯟꯇꯔꯟ ꯍꯥꯏꯅ ꯑꯃꯨꯛ ꯍꯥꯏꯖꯕ ꯁꯤꯒꯤꯁꯤ ꯀꯔꯤꯒꯨꯝꯕ ꯋꯥꯡꯉꯨ ꯁꯦꯟꯃꯤꯠꯂꯣꯟꯗ ꯎ ꯆꯥꯔ ꯊꯥꯒꯅꯤ ꯍꯥꯏꯅ ꯑꯗꯨꯃꯁꯨ ꯑꯩꯈꯣꯏ ꯅꯍꯥꯟ ꯊꯦꯡꯅꯕꯁꯨ ꯍꯥꯏꯕꯤꯔꯛꯏ ꯑꯗꯨꯅ ꯀꯔꯤꯒꯨꯝꯕ ꯑꯗꯒꯤꯗꯤ ꯃꯗꯨ ꯀꯔꯤ ꯇꯧꯕꯒꯤ ꯎꯄꯤ ꯀꯣꯂꯦꯖꯇ ꯍꯥꯏꯕꯗꯨꯒꯤ ꯍꯥꯏꯕ ꯑꯗꯨꯝꯕ ꯈꯟꯕꯤꯒꯅꯨ ꯑꯩꯈꯣꯏꯒꯤ ꯏꯃꯥ ꯏꯕꯦꯜꯁꯤꯡ ꯏꯆꯤꯟ ꯏꯅꯥꯎꯁꯤꯡꯒꯤ ꯑꯦꯅꯤ ꯗꯔꯀꯥꯔ ꯂꯩꯕ ꯄꯨꯈ꯭ꯔꯤ ꯇꯦꯝꯕ ꯑꯣꯏꯒꯦꯔꯥ ꯑꯩꯈꯣꯏꯒꯤ ꯇꯨꯔꯦꯜ ꯈꯣꯡꯕꯥꯟꯗ ꯎ ꯊꯥꯁꯦ ꯍꯥꯏꯕ꯭ꯔꯥ ꯁ꯭ꯀꯨꯜ ꯒ꯭ꯔꯥꯎꯟꯗ ꯊꯥꯁꯦ ꯍꯥꯏꯕ꯭ꯔꯥ ꯂꯝꯄꯥꯛꯇ ꯊꯥꯁꯦ ꯍꯥꯏꯕ ꯃꯇꯝꯗ ꯃꯥꯡꯖꯧꯅꯅ ꯑꯩꯈꯣꯏꯒꯤ ꯒ꯭ꯔꯥꯝ ꯄꯟꯆꯥꯌꯠꯀꯤ ꯂꯦꯚꯦꯜꯗ ꯂꯩꯔꯤꯕ ꯑꯩꯈꯣꯏꯒꯤ ꯖꯤꯂꯥ ꯄꯔꯤꯁꯗ ꯑꯃꯗꯤ ꯃꯦꯝꯕꯔ ꯄ꯭ꯔꯙꯥꯟꯁꯤꯡꯒꯤ ꯑꯦꯅꯤ ꯐꯔꯛ ꯈꯨꯗꯤꯡꯃꯛꯇ ꯑꯩꯈꯣꯏ ꯄ꯭ꯔꯣꯒ꯭ꯔꯥꯝ ꯑꯗꯨ ꯇꯔꯥꯅꯤ ꯄꯥꯟꯕꯒ ꯇꯥꯟꯅꯖꯔꯒ ꯃꯇꯝꯗꯨꯒꯤ ꯑꯣꯏꯕ ꯐꯜ ꯍꯥꯞꯆꯒꯦ ꯍꯥꯏꯕꯁꯤꯗꯤ ꯃꯌꯥꯝ ꯃꯃꯥꯡꯗ ꯁꯤꯃꯁꯨ ꯊꯝꯖꯔꯝꯃꯦ ꯌꯥꯎꯗꯕ ꯌꯥꯏ ꯆꯥꯛ ꯆꯥꯗ꯭ꯔꯗꯤ ꯈꯔ ꯀꯨꯏꯅꯕꯨ ꯍꯤꯡꯕ ꯌꯥꯏ ꯃꯨꯅꯦꯔꯤ ꯁꯤꯒꯥꯗꯤ ꯈꯔ ꯀꯨꯏꯅ ꯆꯍꯤ ꯇꯪꯈꯥꯏ ꯑꯃꯒ ꯆꯥꯗꯕꯁꯨ ꯌꯥꯎꯏ ꯍꯥꯏ ꯑꯩꯈꯣꯏ ꯁꯣꯔ ꯍꯣꯟꯗꯕꯁꯤꯗꯤ ꯃꯤꯅꯤꯠ 10ꯃꯨꯛ ꯍꯣꯟꯗꯕꯗ ꯌꯥꯝꯅ ꯋꯥꯕ ꯑꯗꯨꯒꯨꯝꯕ ꯃꯁꯤ ꯂꯥꯏꯅꯤ ꯑꯩꯈꯣꯏ ꯎꯁꯤꯅ ꯑꯩꯈꯣꯏꯔꯣꯝꯗ ꯄꯤꯕꯤꯔꯤꯁꯤ ꯑꯗꯒꯤ ꯎꯁꯤꯅ ꯑꯩꯈꯣꯏꯔꯣꯝꯗ ꯃꯦꯗꯤꯁꯤꯟ ꯑꯣꯏꯅ ꯄꯤꯕꯤꯔꯝꯃꯦ ꯍꯤꯗꯥꯛ ꯑꯣꯏꯅ ꯑꯩꯈꯣꯏ ꯅꯣꯡꯃꯥꯡꯈꯥꯒꯨꯝꯕ ꯂꯩꯄꯨꯡ ꯈꯥꯡꯒꯨꯝꯕ ꯑꯈꯥꯕꯗ ꯍꯥꯏꯔꯒꯅ ꯑꯗꯒꯤ ꯑꯩꯈꯣꯏꯒꯤ ꯍꯛꯆꯥꯡ ꯑꯁꯤꯗ ꯑꯩꯈꯣꯏꯒꯤ ꯆꯤꯛꯄ ꯁꯥꯕ ꯀꯩꯗꯧꯕ ꯑꯃ ꯀꯩꯀꯩ ꯇꯧꯔꯛꯄ ꯃꯇꯝꯗꯁꯨ ꯑꯩꯈꯣꯏꯒꯤ ꯑꯍꯜ ꯂꯃꯟꯁꯤꯡꯅ ꯑꯩꯈꯣꯏꯔꯣꯝꯗ ꯑꯩꯈꯣꯏꯒꯤ ꯁꯤꯖꯤꯟꯅꯔꯝꯕ ꯂꯥꯏꯌꯦꯡꯕꯗ ꯁꯤꯖꯤꯟꯅꯔꯝꯕ ꯎꯁꯤꯡ ꯃꯌꯥꯝꯁꯤꯡ ꯑꯁꯤ ꯑꯩꯈꯣꯏꯒꯤ ꯃꯦꯗꯤꯁꯤꯟ ꯑꯣꯏꯅ ꯁꯤꯖꯤꯟꯅꯔꯦ ꯑꯣꯏꯔꯒꯗꯤ ꯑꯩꯈꯣꯏ ꯃꯈꯥ ꯇꯥꯔꯛꯄꯗ ꯑꯩꯈꯣꯏ ꯄꯥꯔꯀꯤꯡꯁꯤꯗꯒꯤꯅ ꯑꯩꯈꯣꯏ ꯁꯤꯟꯅꯒꯣꯡꯐꯥꯎꯁꯦ ꯃꯁꯤ ꯑꯩꯈꯣꯏ ꯊꯥꯕ ꯗꯔꯀꯥꯔ ꯑꯣꯏ ꯍꯥꯏꯕꯁꯤꯅꯤ ꯑꯗꯨꯒꯤꯗꯃꯛꯇꯅꯤ ꯉꯁꯤ ꯑꯩꯈꯣꯏ ꯎ ꯆꯥꯔꯅ ꯀꯗꯥꯏꯗꯒꯤ ꯂꯧꯒꯅꯤ ꯀꯔꯝꯍꯥꯏꯅ ꯊꯥꯒꯅꯤ ꯎꯅ ꯀꯔꯤ ꯀꯥꯟꯅꯔꯤꯕꯅꯣ ꯊꯥꯗꯣꯔꯤꯕ ꯎꯁꯤꯅ ꯀꯔꯤ ꯀꯥꯟꯅꯩ ꯑꯩꯈꯣꯏꯔꯣꯝꯗ ꯍꯥꯏꯕ ꯑꯗꯨꯒꯨꯝꯕꯒꯤꯗꯣ ꯃꯗꯨꯒꯤ ꯑꯦꯋꯥꯔꯅꯦꯁꯇꯣ ꯈꯪꯅꯅꯕꯒꯤꯗꯃꯛꯇꯅꯤ ꯉꯁꯤ ꯑꯩꯈꯣꯏ ꯄꯨꯝꯕꯁꯤꯗ ꯎꯁꯤ ꯊꯥꯔꯤꯕꯁꯤ ꯑꯗꯨꯅꯅꯤ ꯉꯁꯤ ꯑꯩꯈꯣꯏꯒꯤ ꯏꯟꯚꯥꯏꯔꯟꯃꯦꯟ ꯗꯦ ꯑꯩꯈꯣꯏꯁꯤ ꯄ꯭ꯔꯤꯊꯤꯕꯤꯗ ꯍꯤꯡꯉꯤꯕ ꯑꯩꯈꯣꯏꯁꯤ ꯉꯁꯤꯗꯤ ꯏꯁꯣꯔꯅ ꯄꯤꯔꯝꯂꯤꯕ ꯄ꯭ꯔꯀ꯭ꯔꯤꯇꯤꯒꯤ ꯑꯣꯏꯕ ꯅꯦꯆꯔꯒꯤ ꯑꯣꯏꯕ ꯐꯖꯕ ꯏꯁꯣꯔꯅ ꯃꯇꯝ ꯑꯃꯗ ꯄꯤꯔꯒ ꯂꯩꯔꯝꯂꯤꯕ ꯄꯣꯠꯁꯤꯡ ꯑꯁꯤ ꯑꯩꯈꯣꯏꯅ ꯃꯊꯣꯡ ꯃꯔꯝ ꯈꯪꯗꯅ ꯌꯥꯟꯊꯣꯛꯎꯕꯗꯒꯤ ꯉꯁꯤꯗꯤ ꯑꯩꯈꯣꯏ ꯏꯁꯣꯔꯅ ꯅꯦꯆꯔꯅ ꯑꯩꯈꯣꯏꯕꯨ ꯁꯥꯕ ꯑꯃ ꯍꯥꯏꯕꯗꯤ ꯁꯥꯕ ꯑꯃ ꯃꯤꯑꯣꯏꯕꯗ ꯄꯤꯔꯝꯃꯤ ꯃꯁꯤꯒꯤ ꯁꯥꯕꯁꯤꯅꯤ ꯑꯩꯈꯣꯏꯅ ꯉꯁꯤ ꯐꯪꯂꯤꯕ ꯆꯩꯅꯥꯁꯤ ꯌꯥꯝ ꯁꯥꯡꯅ ꯑꯩ ꯂꯧꯅꯤꯡꯗꯦ ꯁꯣꯛ 1982ꯒꯤ ꯃꯇꯝ ꯑꯗꯨꯋꯥꯏꯗ ꯄꯣꯛꯄ ꯏꯆꯤꯟ ꯏꯅꯥꯎꯁꯤꯡ ꯌꯥꯎꯕꯤꯔꯝꯃꯒꯗꯤ ꯃꯇꯝꯗꯨꯗ ꯄ꯭ꯔꯤꯊꯤꯕꯤꯒꯤ ꯑꯣꯏꯅ ꯀꯔꯤ ꯂꯩꯔꯝꯈꯤꯕ ꯃꯇꯝꯗ ꯂꯧꯅꯒꯟꯕ ꯂꯩꯅ ꯂꯩꯔꯝꯃꯤ ꯑꯗꯨꯕꯨ ꯇꯦꯟꯁꯤꯜꯂꯛꯄꯗ
소비싱 어마다 속나 따라니 파기 마당 시대디 하리바 럼런든 바레나 싱어두디 인디베틱 하이바마가 빅신 하이바마가 못했게 아주 빨리 보이시 아이코이나 이 소란 비롯해서 내상이 어디로 뻗치는지 이코이나 마세 마망다 따비키바 하자하자 와이미 안두다 그동안에 뭐야 호스피탈에서 또 뭐던가 기아스 나가리 뭐던가 하이 옥시겐 나가리 뭐던가 배상상은 뭐니 칼래 나가 옥시겐 세 하이 기아스 된다가 아도 이 소란 레나 비비려 24 hours na bibir adu mo nungsi da do ekoi nungsi mamam kait da yaudana nungsa so thon khungi bane yamana ni ko ekoi ishor ta thak da do bane ba adu bine na ishor bibir ba message ekoi na thugai ba di ngasi di ekoi ni isa da thori ba problem si si launa ganda ba matam ma da na launa ganda lina ngasi na ho launa ganda ba laina na ekoi bo ha na ba ta na le maya mo ngi yo sai de ke sena ra si yo mani Kesana was loving brown. Baby, so to see you on brown. My answer to me, my answer, Kesana Pambiga. Kanaka, put the Kadoman, Kesana Pambi. Pamdebo. I don't see what you may have to me. Kesana, the music, Marty Pamam. Pamam. A push upon the Kesana, the music party. I don't know, I may have said, Pambi, may have said, I don't know, Kesana, maybe can be the yam luigo aduna ekoi yam na layotivas ekoi mesaru isoni khudul bo ekoi na sigar bi phol si alona da double ina na masi ekoi ekoi tungda ha anabi dum si na jare masi haira ka adum te sin jare ke bi para tum din lepe o asi ki karo se si aro hai koi thado ge ko Running in not like this there, space there. hang dia masudun kang ko mo sakhi ba Yeah.